ꯄꯣꯜ ꯑꯁꯤ ꯆꯨꯝꯂꯦ ꯍꯥꯏꯅ ꯂꯧꯕ ꯌꯥꯔꯣꯏ꯫ ꯃꯃꯥꯡꯗ ꯁꯣꯏꯈꯤꯕ ꯀꯌꯥ ꯂꯩꯈꯤ꯫ ꯀꯣꯡꯒ꯭ꯔꯦꯁꯅ ꯆꯠꯃꯤꯟꯅꯔꯤꯕ ꯑꯦꯂꯥꯌꯟꯁꯀ ꯂꯣꯏꯅꯅ ꯁꯔꯀꯥꯔ ꯁꯦꯝꯒꯅꯤ ꯍꯥꯏꯅ MPCCꯒꯤ ꯄ꯭ꯔꯁꯤꯗꯦꯟꯠ ꯒꯥꯏꯈꯥꯉꯝꯅ ꯍꯥꯏꯈ꯭ꯔꯦ꯫ ꯚꯥꯔꯠꯀꯤ ꯄ꯭ꯔꯥꯏꯝ ꯃꯤꯅꯤꯁꯇꯔ ꯔꯥꯖꯤꯕ ꯒꯥꯟꯙꯤꯅ ꯂꯩꯈꯤꯗꯕꯒꯤ ꯄꯥꯂꯟ ꯊꯧꯔꯝꯒ ꯂꯣꯏꯅꯅ ꯑꯦꯟꯇꯤ ꯇꯦꯔꯣꯔꯤꯖꯝ ꯗꯦꯒꯤ ꯊꯧꯔꯝ ꯄꯥꯡꯊꯣꯛꯇꯨꯅ ꯇꯦꯔꯣꯔꯤꯖꯝꯒꯤ ꯃꯥꯌꯣꯛꯇ ꯂꯩꯅꯕ ꯑꯆꯦꯠꯄ ꯐꯤꯔꯦꯞ ꯂꯧꯈ꯭ꯔꯦ꯫ ꯃꯥꯂꯦꯝꯗ ꯇꯦꯔꯣꯔꯤꯖꯝꯒꯤ ꯐꯠꯇ꯭ꯔꯕ ꯆꯩꯊꯦꯡ ꯑꯁꯤ ꯃꯨꯠꯊꯠꯅꯕ ꯑꯩꯈꯣꯏ ꯄꯨꯟꯅ ꯍꯣꯠꯅꯃꯤꯟꯅꯁꯤ ꯍꯥꯏꯅ CAF and PD minister ꯀꯔꯥꯝ ꯁ꯭ꯌꯥꯝꯅ ꯐꯣꯡꯗꯣꯛꯈ꯭ꯔꯦ꯫ ꯃꯅꯤꯄꯨꯔ ꯄ꯭ꯔꯗꯦꯁ ꯀꯪꯒ꯭ꯔꯦꯁ ꯀꯃꯤꯇꯤꯅ ꯁꯤꯟꯗꯨꯅ ꯚꯥꯔꯠꯀꯤ ꯍꯥꯟꯅꯒꯤ ꯄ꯭ꯔꯥꯏꯝ ꯃꯤꯅꯤꯁꯇꯔ ꯔꯥꯖꯤꯕ ꯒꯥꯟꯙꯤꯅ ꯂꯩꯈꯤꯗꯕꯒꯤ 28ꯁꯨꯕ ꯅꯤꯡꯁꯤꯡ ꯊꯧꯔꯝꯒ ꯂꯣꯏꯅꯅ ꯑꯦꯟꯇꯤ ꯇꯦꯔꯣꯔꯤꯖꯝ ꯗꯦꯒꯤ ꯊꯧꯔꯝ ꯉꯁꯤ ꯀꯪꯒ꯭ꯔꯦꯁ ꯚꯕꯟꯗ ꯄꯥꯡꯊꯣꯛꯈ꯭ꯔꯦ꯫ ꯍꯧꯈꯤꯕ ꯑꯦꯄ꯭ꯔꯤꯜ 11 ꯑꯃꯗꯤ 18ꯗ ꯇꯥꯡꯀꯛ ꯑꯅꯤ ꯊꯣꯛꯅ ꯄꯥꯡꯊꯣꯛꯈꯤꯕ 17ꯁꯨꯕ ꯂꯣꯛ ꯁꯚꯥ ꯃꯤꯈꯜꯒꯤ ꯚꯣꯠ ꯃꯁꯤꯡ ꯊꯤꯅꯕ ꯏꯟꯅꯔ ꯑꯃꯗꯤ ꯑꯥꯎꯇꯔꯒꯤ ꯃꯔꯤ ꯂꯩꯅꯕ ROꯁꯤꯡꯅ ꯂꯧꯈꯠꯐꯝ ꯊꯣꯛꯄ ꯊꯕꯛꯁꯤꯡ ꯂꯧꯈꯠꯄ ꯂꯣꯏꯈ꯭ꯔꯦ꯫ ꯍꯟꯗꯛ ꯄꯥꯡꯊꯣꯛꯈꯤꯕ 17ꯁꯨꯕ ꯂꯣꯛ ꯁꯚꯥ ꯃꯤꯈꯜꯒꯤ ꯐꯣꯜ ꯊꯥ ꯑꯁꯤꯒꯤ 23ꯗ ꯂꯥꯎꯊꯣꯛꯀꯗꯧꯔꯤꯕ ꯑꯁꯤꯗ ꯑꯀꯥꯏꯕ ꯄꯤꯔꯛꯇꯅꯕ ꯉꯁꯤ ꯑꯌꯨꯛ ꯑꯉꯟꯕꯗꯒꯤ ꯍꯧꯗꯨꯅ ꯃꯣꯔꯦꯗ ꯂꯩꯔꯤꯕ 43ꯁꯨꯕ ꯑꯁꯥꯝ ꯔꯥꯏꯐꯜꯅ ꯏꯟꯗꯣ ꯃ꯭ꯌꯥꯟꯃꯥꯔ ꯕꯣꯔꯗꯔ ꯑꯦꯔꯤꯌꯥꯁꯤꯡꯗ ꯑꯀꯟꯕ ꯆꯦꯛꯁꯤꯟ ꯊꯧꯔꯥꯡ ꯂꯧꯈꯠꯈ꯭ꯔꯦ꯫ ꯃꯣꯔꯦ ꯒꯦꯠ ꯅꯝꯕꯔ 1 ꯑꯃꯗꯤ ꯒꯦꯠ ꯅꯝꯕꯔ 2 ꯈꯛꯇꯗ ꯃꯇꯝ ꯅꯥꯏꯅ ꯆꯠꯊꯣꯛ ꯆꯠꯁꯤꯟ ꯇꯧꯍꯜꯂꯤ꯫ ꯉꯁꯤ ꯅꯨꯃꯤꯠ ꯌꯨꯡꯕ ꯃꯇꯨꯡ ꯄꯨꯡ 12:30ꯔꯣꯝ ꯇꯥꯕ ꯃꯇꯝꯗ ꯃꯣꯔꯦ ꯄꯨꯂꯤꯁ ꯀꯃꯥꯟꯗꯣ ꯑꯃꯗꯤ 43ꯁꯨꯕ ꯑꯁꯥꯝ ꯔꯥꯏꯐꯜꯒꯤ ꯑꯄꯨꯟꯕ ꯀꯥꯡꯕꯨ ꯑꯃꯅ ꯃꯣꯔꯦꯒꯤ ꯃꯨꯁꯂꯤꯝ ꯕꯁꯇꯤꯗꯒꯤ PLA RPFꯀꯤ ꯁꯦꯜꯐ ꯁꯔꯖꯦꯟꯠ ꯃꯦꯖꯔ ꯑꯃ ꯐꯥꯒꯠꯈ꯭ꯔꯦ꯫ ꯐꯥꯔꯕ ꯃꯤꯑꯣꯏ ꯑꯗꯨꯒꯤ ꯃꯃꯤꯡꯅ ꯊꯥꯡꯖꯝ ꯃꯪꯂꯦꯝ ꯑꯦꯂꯥꯏꯁ ꯖꯦꯅꯤꯁ, ꯆꯍꯤ 26, ꯑꯄꯣꯛꯄ ꯊꯥꯡꯖꯝ ꯏꯕꯣꯇꯣꯝꯕꯤ ꯀꯧꯏ꯫ ꯊꯧꯕꯥꯜ ꯗꯤꯁꯇ꯭ꯔꯤꯛꯀꯤ ꯎꯈꯣꯡꯁꯥꯡ ꯃꯌꯥꯏ ꯂꯩꯀꯥꯏꯗꯒꯤꯅꯤ꯫ ꯉꯁꯤ ꯃꯥꯂꯦꯝꯒꯤ ꯇꯣꯉꯥꯟ ꯇꯣꯉꯥꯟꯕ ꯃꯐꯝꯁꯤꯡꯗ ꯄꯥꯡꯊꯣꯛꯅꯕꯒꯨꯝ ꯁ꯭ꯇꯦꯠ ꯑꯁꯤꯗꯁꯨ ꯋꯥꯔꯜ ꯕꯥꯏꯑꯣꯗꯥꯏꯚꯔꯁꯤꯇꯤ ꯗꯦꯒꯤ ꯊꯧꯔꯝ ꯄꯥꯡꯊꯣꯛꯅꯈ꯭ꯔꯦ꯫ ꯑꯦꯗꯤꯇꯔꯁ ꯒꯤꯜ ꯃꯅꯤꯄꯨꯔ ꯑꯃꯗꯤ ꯗꯤꯔꯦꯛꯇꯣꯔꯦꯠ ꯑꯣꯐ ꯏꯟꯚꯥꯏꯔꯟꯃꯦꯟꯠꯅ ꯁꯤꯟꯗꯨꯅ ꯀꯥꯡꯄꯣꯛꯄꯤꯗ ꯚꯤꯂꯦꯖ ꯂꯦꯚꯦꯜ ꯑꯦꯋꯥꯔꯅꯦꯁ ꯄ꯭ꯔꯣꯒ꯭ꯔꯥꯝ ꯄꯥꯡꯊꯣꯛꯈ꯭ꯔꯦ꯫ ꯏꯗꯨꯜ ꯐꯤꯇꯔ ꯃꯅꯨꯡꯗ ꯃꯔꯤꯁꯨꯕ ꯁꯦꯃꯦꯁꯇꯔꯒꯤ ꯄꯔꯤꯈꯥ ꯇꯥꯁꯤꯜꯂꯤꯕ ꯑꯁꯤ ꯔꯤꯁꯦꯗꯨꯜ ꯇꯧꯗ꯭ꯔꯕꯗꯤ ꯑꯀꯟꯕ ꯈꯣꯡꯖꯪ ꯂꯥꯛꯀꯗꯧꯔꯤ꯫ ꯍꯤꯔꯝ ꯑꯁꯤꯒꯤ ꯃꯇꯥꯡꯗ ꯑꯦꯛꯖꯥꯃꯤꯅꯦꯁꯟ ꯀꯟꯇ꯭ꯔꯣꯂꯔꯗ ꯑꯏꯕ ꯆꯦꯔꯣꯜ ꯄꯤꯁꯤꯟꯈ꯭ꯔꯦ ꯍꯥꯏꯅ ꯑꯣꯜ ꯃꯅꯤꯄꯨꯔ ꯃꯨꯁꯂꯤꯝ ꯁ꯭ꯇꯨꯗꯦꯟꯠ ꯑꯣꯔꯒꯅꯥꯏꯖꯦꯁꯟꯒꯤ ꯄ꯭ꯔꯁꯤꯗꯦꯟꯠ ꯁꯥꯍ ꯅꯋꯥꯖꯅ ꯐꯣꯡꯗꯣꯛꯈ꯭ꯔꯦ꯫ ꯊꯥ ꯑꯁꯤꯒꯤ ꯑꯉꯟꯕ ꯁꯔꯨꯛꯇ ꯀꯨꯝꯕꯤ ꯀꯦꯟꯗ꯭ꯔꯒꯤ ꯃꯅꯨꯡ ꯆꯟꯕ ꯍꯥꯎꯇꯥꯛ ꯇꯝꯐꯥ ꯈꯨꯅꯧꯗ ꯌꯨꯝꯗ ꯌꯣꯛꯄ ꯁꯥ ꯁꯟ ꯁꯤꯕ ꯐꯈ꯭ꯔꯕ ꯃꯇꯨꯡ, ꯉꯁꯤ ꯑꯃꯨꯛ ꯅꯤꯡꯊꯧꯖꯝ ꯏꯕꯣꯝꯆꯥ ꯀꯧꯕ ꯑꯃꯒꯤ ꯁꯟꯕꯤ ꯑꯃ ꯁꯪꯒꯣꯜꯗ ꯁꯤꯗꯨꯅ ꯂꯩꯔꯝꯂꯦ꯫ ꯀꯨꯝꯕꯤ ꯀꯦꯟꯗ꯭ꯔꯗ ꯂꯩꯕ ꯚꯦꯇꯔꯤꯅꯔꯤ ꯗꯤꯄꯥꯔꯠꯃꯦꯟꯠ ꯑꯃꯗꯤ ꯗꯤꯁꯄꯦꯟꯁꯔꯤꯁꯤꯡ ꯃꯊꯧ ꯅꯤꯡꯊꯤꯅ ꯇꯧꯔꯤꯕ꯭ꯔꯥ ꯅꯠꯇ꯭ꯔꯒ ꯇꯧꯗ꯭ꯔꯕ꯭ꯔꯥ ꯍꯥꯏꯅ ꯉꯁꯤ ꯀꯨꯝꯕꯤ ꯀꯦꯟꯗ꯭ꯔ ꯚꯥꯔꯇꯤꯌ ꯖꯅꯇꯥ ꯌꯨꯕ ꯃꯣꯔꯆꯥ, BJYMꯒꯤ ꯄ꯭ꯔꯁꯤꯗꯦꯟꯠ ꯁꯒꯣꯜꯁꯦꯝ ꯕꯪꯀꯤꯝ ꯆꯟꯗ꯭ꯔꯅ ꯍꯛꯊꯦꯡꯅꯅ ꯆꯠꯇꯨꯅ ꯌꯦꯡꯁꯤꯟꯈ꯭ꯔꯦ꯫ ꯀꯨꯝꯕꯤꯗ ꯂꯩꯔꯤꯕ ꯚꯦꯇꯔꯤꯅꯔꯤ ꯗꯤꯁꯄꯦꯟꯁꯔꯤ ꯁꯪꯒꯣꯜ ꯑꯣꯟꯊꯣꯛꯇꯨꯅ ꯂꯩꯍꯧꯔꯤ꯫ DM ꯌꯨꯅꯤꯚꯔꯁꯤꯇꯤꯒꯤ ꯃꯈꯥꯗ ꯂꯩꯔꯤꯕ ꯀꯣꯂꯦꯖ ꯃꯉꯥꯒꯤ ꯑꯣꯏꯅ ꯀꯨꯝꯖꯥ 2018-19ꯒꯤ ꯑꯍꯥꯟꯕ ꯕꯦꯆꯀꯤ BA, BScꯒꯤ ꯑꯍꯥꯟꯕ ꯁꯦꯃꯦꯁꯇꯔꯒꯤ ꯄꯔꯤꯈ꯭ꯌꯥ ꯆꯍꯤ ꯑꯁꯤꯒꯤ ꯖꯅꯋꯥꯔꯤ ꯊꯥꯗ ꯄꯥꯡꯊꯣꯛꯈ꯭ꯔꯕꯁꯨ, ꯍꯧꯖꯤꯛ ꯐꯥꯎꯕ ꯐꯜ ꯂꯥꯎꯊꯣꯛꯇꯨꯅ ꯂꯩꯔꯤꯉꯩ ꯆꯩꯔꯛꯇ ꯌꯨꯅꯤꯚꯔꯁꯤꯇꯤ ꯑꯁꯤꯒꯤ ꯑꯅꯤꯁꯨꯕ ꯁꯦꯃꯦꯁꯇꯔꯒꯤ ꯄꯔꯤꯈ꯭ꯌꯥ ꯊꯥ ꯑꯁꯤꯒꯤ 23 ꯄꯥꯡꯊꯣꯛꯇꯕ ꯃꯇꯝ ꯂꯦꯞꯂꯛꯂꯤꯕ ꯑꯁꯤ ꯌꯥꯕ ꯉꯝꯂꯣꯏ ꯍꯥꯏꯅ ꯉꯁꯤ ꯌꯨꯅꯤꯚꯔꯁꯤꯇꯤ ꯑꯁꯤꯒꯤ ꯃꯍꯩꯔꯣꯏꯁꯤꯡꯅ ꯌꯥꯅꯤꯡꯗꯕ ꯐꯣꯡꯗꯣꯛꯈ꯭ꯔꯦ꯫ ꯉꯁꯤ ꯑꯌꯨꯛ ꯄꯨꯡ 11ꯔꯣꯝ ꯇꯥꯔꯛꯄ ꯑꯗꯨꯋꯥꯏꯗ ꯁꯦꯛꯃꯥꯏ ꯄꯨꯂꯤꯁ ꯁ꯭ꯇꯦꯁꯟꯒꯤ ꯃꯅꯨꯡ ꯆꯟꯕ ꯅꯦꯁꯅꯦꯜ ꯍꯥꯏꯋꯦ 102 ꯄꯔꯤꯡꯒꯤ ꯁꯦꯛꯃꯥꯏ ꯀꯧꯖꯦꯡ ꯂꯩꯃ ꯈꯔ ꯂꯥꯟꯈꯠꯂꯒ ꯂꯩꯕ ꯄꯥꯋꯔ ꯁꯕ ꯁ꯭ꯇꯦꯁꯟ ꯃꯃꯥꯡꯗ ꯗꯥꯏꯑꯣ ꯇꯣꯡꯗꯨꯅ ꯂꯥꯛꯄ ꯃꯤꯑꯣꯏ ꯑꯅꯤ ꯃꯥꯟ ꯄꯨꯕ ꯇ꯭ꯔꯛꯅ ꯊꯣꯝꯕꯒꯤ ꯊꯧꯗꯣꯛꯇ ꯃꯤꯑꯣꯏ ꯑꯃ ꯂꯩꯈꯤꯗ꯭ꯔꯦ, ꯑꯃꯅ ꯁꯣꯛꯇꯨꯅ ꯂꯥꯏꯀꯠꯅꯈ꯭ꯔꯦ꯫ ꯃꯣꯏꯔꯥꯡ ꯀꯦꯟꯗ꯭ꯔꯒꯤ ꯃꯅꯨꯡ ꯆꯟꯕ ꯇ꯭ꯔꯣꯡꯂꯥꯎꯕꯤ ꯑꯋꯥꯡ ꯂꯩꯀꯥꯏꯗ ꯉꯔꯥꯡ ꯑꯍꯤꯡ ꯅꯣꯡꯌꯥꯏ ꯃꯇꯨꯡ ꯄꯨꯡ 1 ꯇꯥꯔꯛꯄ ꯑꯗꯨꯋꯥꯏꯗ ꯁꯣꯔꯥꯏꯁꯝ ꯏꯕꯣꯁꯅꯥ ꯀꯧꯕ ꯃꯤꯑꯣꯏ ꯑꯃꯒꯤ ꯗꯨꯀꯥꯟꯁꯤꯡ ꯃꯩꯅ ꯇꯨꯝꯅ ꯆꯥꯛꯈ꯭ꯔꯦ꯫ ꯆꯥꯎꯔꯥꯛꯅ ꯂꯨꯄꯥ ꯂꯥꯈ 15ꯔꯣꯝꯒꯤ ꯃꯥꯜ ꯆꯥꯡ ꯑꯃꯥꯡ ꯑꯇꯥ ꯊꯣꯛꯈ꯭ꯔꯦ꯫ ꯃꯔꯤꯔꯛ ꯁꯨꯕ ꯁ꯭ꯇꯦꯠ ꯂꯦꯚꯦꯜ ꯃꯨꯛꯅꯥ ꯆꯦꯝꯄꯤꯌꯟꯁꯤꯞ ꯄꯥꯡꯊꯣꯛꯈ꯭ꯔꯦ꯫ ꯂꯝꯗꯝ ꯑꯁꯤꯒꯤ ꯃꯩꯍꯧꯔꯣꯜꯗꯒꯤ ꯁꯥꯟꯅꯔꯛꯂꯕ ꯃꯁꯥꯟꯅ ꯑꯃ ꯑꯣꯏꯔꯤꯕ ꯃꯨꯛꯅꯥ ꯃꯨꯠꯁꯤꯜꯂꯛꯄ ꯌꯥꯕꯒꯤ ꯑꯀꯤꯕ ꯂꯥꯛꯄꯅ ꯃꯁꯥꯟꯅ ꯑꯁꯤꯕꯨ ꯌꯣꯛꯈꯠꯅꯕ ꯍꯣꯠꯅꯕꯗ ꯃꯤꯄꯨꯝ ꯈꯨꯗꯤꯡꯃꯛꯅ ꯑꯃꯠꯇ ꯑꯣꯏꯅ ꯊꯧꯗꯥꯡ ꯂꯧꯃꯤꯟꯅꯕ ꯆꯪꯏ ꯍꯥꯏꯅ K ꯕꯤꯔꯦꯟꯅ ꯐꯣꯡꯗꯣꯛꯈ꯭ꯔꯦ꯫